ꯑꯍꯥꯟꯕꯃꯛꯇꯗ ꯃꯌꯥꯝ ꯄꯨꯝꯅꯃꯛꯄꯨ ꯆꯦꯅꯦꯜ ꯑꯁꯤꯒꯤ ꯃꯥꯏꯀꯩꯗꯒꯤ ꯊꯣꯏꯕꯤ ꯀꯩꯁꯥꯝꯅ ꯇꯔꯥꯝꯅ ꯑꯣꯛꯆꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯋꯥꯔꯤ ꯃꯆꯥ ꯑꯃ ꯄꯨꯗꯨꯅ ꯂꯥꯛꯆꯔꯤ꯫ ꯋꯥꯔꯤ ꯑꯁꯤꯕꯨ ꯊꯥꯕꯤꯔꯛꯄꯅ ꯁꯤꯃꯥ ꯉꯥꯁꯦꯞꯄꯝ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯤ, ꯃꯌꯥꯝ ꯄꯨꯟꯅ ꯇꯥꯃꯤꯟꯅꯔꯁꯤ꯫ ꯊꯥꯏꯅ ꯃꯃꯥꯡꯉꯩ ꯃꯇꯝ ꯑꯃꯗ ꯈꯨꯜ ꯑꯃꯗ ꯃꯆꯤꯟ ꯃꯅꯥꯎ 3 ꯂꯩꯔꯝꯃꯤ꯫ ꯑꯍꯜ ꯑꯗꯨꯒꯤ ꯃꯤꯡꯅ ꯏꯕꯣꯍꯜ ꯍꯥꯏꯅ ꯀꯧꯔꯝꯃꯤ, ꯑꯗꯨꯒ ꯌꯥꯏꯃꯗꯨꯒꯤ ꯃꯤꯡꯅ ꯏꯕꯣꯌꯥꯏꯃ ꯀꯧꯔꯝꯃꯤ꯫ ꯑꯇꯣꯝꯕꯗꯨꯒꯤ ꯃꯤꯡꯅ ꯏꯕꯣꯇꯣꯟ ꯍꯥꯏꯅ ꯀꯧꯔꯝꯃꯤ꯫ ꯏꯕꯣꯍꯜꯒ ꯏꯕꯣꯌꯥꯏꯃꯒꯗꯤ ꯌꯥꯝꯅ ꯇꯟꯕ ꯃꯤ ꯑꯃ ꯑꯣꯏꯔꯝꯃꯤ, ꯑꯗꯨꯒ ꯏꯕꯣꯇꯣꯟꯗꯤ ꯁꯨꯕ ꯅꯣꯝꯕ ꯇꯜꯂꯝꯗꯦ, ꯃꯤꯒꯤ ꯃꯇꯦꯡꯁꯨ ꯌꯥꯝꯅ ꯄꯥꯡꯂꯝꯃꯤ꯫ ꯑꯗꯨꯅ ꯈꯨꯜ ꯑꯗꯨꯗ ꯂꯩꯔꯤꯕ ꯃꯤꯁꯤꯡ ꯑꯗꯨꯅ ꯏꯕꯣꯇꯣꯟꯕꯨ ꯌꯥꯝꯅ ꯅꯨꯡꯁꯤꯕꯤꯔꯝꯃꯤ, ꯑꯗꯨꯒꯏꯕꯣꯍꯜꯒ ꯏꯕꯣꯌꯥꯏꯃꯒꯗꯤ ꯈꯨꯜ ꯑꯗꯨꯒꯤ ꯃꯤꯁꯤꯡꯗꯨꯅ ꯌꯥꯔꯝꯗꯦ꯫ ꯏꯕꯣꯇꯣꯟꯁꯨ ꯅꯣꯡ ꯃꯔꯛ ꯑꯗꯨꯗ ꯃꯈꯣꯏꯒꯤ ꯂꯧ ꯑꯗꯨ ꯌꯣꯝꯄꯥꯛꯅ ꯇꯧꯔꯤ, ꯑꯗꯨꯒ ꯏꯕꯣꯍꯜꯒ ꯏꯕꯣꯌꯥꯏꯃꯒꯅ ꯎ ꯃꯈꯣꯡ ꯑꯃꯗ ꯐꯝꯗꯨꯅ ꯑꯁꯨꯝꯅ ꯍꯥꯏꯔꯤ꯫ ꯏꯕꯣꯌꯥꯏꯃꯅ, "ꯑꯇꯣꯝꯕ, ꯅꯪꯕꯨ ꯂꯩꯕꯥꯛꯇꯣ ꯁꯠ ꯁꯠ ꯇꯧꯅꯨꯍꯦ, ꯃꯤꯒꯤꯗꯤ ꯐꯧ ꯂꯣꯏꯅ ꯍꯨꯟꯅꯈ꯭ꯔꯕꯅꯤ, ꯑꯩꯈꯣꯏꯒꯤ ꯂꯧꯁꯤꯈꯛ ꯉꯥꯏꯔꯕꯅꯤ." ꯏꯕꯣꯍꯜꯅ, "ꯆꯥꯕꯗꯅ ꯌꯥꯝꯅ ꯆꯥꯅꯕ ꯍꯣꯠꯅꯔꯤꯕ, ꯆꯥꯕꯗ ꯍꯣꯠꯅꯔꯤꯕ ꯑꯗꯨꯃꯥꯏꯅ ꯊꯕꯛꯇꯁꯨ ꯌꯥꯝ ꯁꯨꯅꯕ ꯍꯣꯠꯅꯧꯅꯦ꯫ ꯉꯁꯤꯒꯤ ꯅꯨꯃꯤꯠꯇ ꯂꯧꯗꯣ ꯂꯣꯏꯅꯕ ꯇꯧꯕ ꯂꯣꯏꯗ꯭ꯔꯕꯗꯤꯅꯦ ꯌꯨꯝꯗꯒ ꯆꯪꯍꯜꯂꯣꯏꯗꯕꯅꯤ, ꯌꯦꯡꯉꯨ ꯅꯪ." "ꯇꯥꯆꯧ, ꯅꯅꯥꯎ ꯂꯧꯁꯦ ꯉꯁꯤ ꯂꯣꯏꯅꯕ ꯂꯣꯏꯁꯤꯟꯕ ꯉꯝꯕ꯭ꯔꯥ ꯌꯦꯡꯒꯦ." ꯏꯕꯣꯌꯥꯏꯃꯅ, "ꯇꯥꯆꯧ, ꯌꯥꯝ ꯇꯨꯝꯅꯤꯡꯉꯤ, ꯌꯨꯝꯗ ꯆꯠꯂꯁꯤꯔꯥ?" "ꯍꯣꯏ, ꯆꯠꯂꯁꯤ." ꯏꯕꯣꯌꯥꯏꯃꯒ ꯏꯕꯣꯍꯜꯒꯗꯨ ꯃꯌꯨꯝꯗ ꯆꯠꯈꯤꯔꯝꯃꯤ꯫ ꯏꯕꯣꯇꯣꯟꯗꯤ ꯂꯧꯗꯨ ꯂꯣꯏꯅꯕ ꯇꯧꯕ ꯍꯣꯠꯅꯔꯤ꯫ ꯇꯥꯟꯖꯥ ꯑꯗꯨꯗ ꯃꯈꯣꯏ ꯈꯨꯜꯒꯤ ꯑꯍꯜ ꯑꯅꯤꯈꯛ ꯂꯧꯕꯨꯛꯇꯒꯤ ꯀꯥꯔꯛꯂꯝꯃꯤ꯫ ꯏꯕꯣꯇꯣꯟꯕꯨ ꯎꯕꯗ ꯑꯍꯜ ꯑꯃꯅ, "ꯏꯕꯣꯇꯣꯟ, ꯅꯪꯕꯨ ꯂꯩꯕꯥꯛ ꯇꯧꯔꯤꯕ꯭ꯔꯣ?" "ꯍꯣꯏ ꯈꯨꯔꯥ, ꯑꯩ ꯂꯩꯕꯥꯛ ꯇꯧꯔꯝꯕꯅꯤ." "ꯅꯌꯥꯝꯕ ꯑꯅꯤꯗꯨꯁꯨ ꯌꯥꯎꯍꯟꯕ ꯌꯥꯗ꯭ꯔꯣ? ꯅꯊꯟꯇ ꯆꯥꯎꯈ꯭ꯔꯕ ꯂꯧꯕꯨꯛ ꯑꯁꯤꯕꯨ ꯇꯧꯔꯤꯕꯗꯨꯕꯨ ꯅꯪꯕꯨ ꯉꯝꯒꯗ꯭ꯔꯣ?" "ꯈꯨꯔꯥ, ꯑꯩꯈꯣꯏ ꯇꯥꯆꯧꯗꯤ ꯅꯨꯡꯁꯥꯗ ꯀꯨꯏꯅ ꯂꯩꯕ ꯌꯥꯗꯦ ꯍꯥꯏ, ꯇꯌꯥꯏꯅ ꯌꯣꯝꯄꯥꯛ ꯄꯥꯏꯕ ꯌꯥꯗꯦꯅ ꯍꯥꯏ꯫ ꯃꯈꯣꯏꯅ ꯌꯥꯗ꯭ꯔꯤꯕꯗꯨ ꯃꯇꯟ ꯇꯟꯕꯒꯤꯅꯤ, ꯅꯊꯟꯇ ꯇꯧꯔꯕꯗꯤ ꯂꯣꯏꯔꯔꯣꯏ, ꯑꯩꯈꯣꯏꯁꯨ ꯌꯥꯎꯕꯤꯔꯒꯦ." "ꯌꯥꯔꯅꯤ ꯈꯨꯔꯥ, ꯑꯩ ꯑꯗꯨꯝ ꯇꯧꯔꯒꯦ." "ꯌꯥꯗꯦ, ꯅꯪꯅꯁꯨ ꯑꯩꯈꯣꯏꯒꯤ ꯃꯇꯦꯡ ꯃꯌꯥꯝ ꯑꯃ ꯄꯥꯡꯂꯤꯕꯗꯨꯗꯤ." ꯑꯍꯜ ꯑꯅꯤꯗꯨꯁꯨ ꯏꯕꯣꯇꯣꯟꯒꯤ ꯃꯇꯦꯡ ꯄꯥꯡꯕꯤꯔꯝꯃꯤ꯫ ꯑꯍꯜ ꯑꯅꯤꯗꯨꯁꯨ ꯌꯥꯎꯅ ꯇꯧꯔꯕꯗꯨꯗꯗꯤ ꯆꯥꯎꯔꯕ ꯂꯧꯗꯨ ꯇꯧꯕ ꯂꯣꯏꯈꯤꯔꯝꯃꯤ꯫ ꯏꯕꯣꯇꯣꯟꯁꯨ ꯃꯌꯨꯝꯗ ꯍꯜꯂꯛꯂꯝꯃꯤ꯫ ꯃꯌꯨꯝ ꯌꯧꯗꯨꯅ ꯃꯈꯣꯡ ꯃꯈꯨꯠꯇꯨ ꯆꯥꯝꯊꯣꯛꯂꯝꯃꯤ꯫ ꯅꯨꯃꯤꯠꯁꯨ ꯇꯥꯁꯤꯜꯂꯛꯂꯤ꯫ ꯏꯕꯣꯌꯥꯏꯃꯗꯨ ꯏꯃꯨꯡꯗꯒꯤ ꯊꯣꯛꯂꯛꯏ꯫ "ꯑꯇꯣꯝꯕ, ꯂꯧꯗꯤ ꯂꯣꯏꯔꯝꯃꯕ?" "ꯂꯣꯏꯔꯝꯃꯤ ꯇꯌꯥꯏ, ꯅꯨꯃꯤꯗꯥꯡ ꯆꯥꯛ ꯊꯣꯡꯅꯕ ꯆꯥꯛꯈꯨꯝ ꯏꯁꯤꯡ ꯑꯃꯇ ꯂꯩꯇ꯭ꯔꯤꯕꯅꯤ, ꯅꯨꯃꯤꯠ ꯇꯥꯗ꯭ꯔꯤꯉꯩꯁꯤꯗ ꯑꯃꯨꯛꯇ ꯁꯣꯛꯑꯁꯨ ꯆꯠꯂꯨ." "ꯍꯣꯏ ꯇꯌꯥꯏ." ꯏꯕꯣꯇꯣꯟꯗꯨ ꯇꯨꯔꯦꯜꯗ ꯆꯥꯛꯈꯨꯝ ꯏꯁꯤꯡ ꯁꯣꯛꯄ ꯂꯥꯛꯂꯝꯃꯤ꯫ ꯃꯥꯅ ꯑꯁꯨꯝ ꯂꯥꯛꯄꯗ ꯇꯨꯔꯦꯜ ꯃꯌꯥꯗ ꯂꯩꯕ ꯑꯕꯣꯛꯄꯤ ꯁꯛꯀꯤ ꯌꯨꯝ ꯑꯗꯨꯗ ꯃꯤ ꯃꯌꯥꯝ ꯑꯃ ꯂꯩꯔꯤꯕꯗꯨ ꯏꯕꯣꯇꯣꯟꯅ ꯎꯔꯝꯃꯤ꯫ ꯏꯕꯣꯇꯣꯟ ꯑꯕꯣꯛꯄꯤ ꯁꯛꯀꯤ ꯌꯨꯝꯗ ꯆꯪꯂꯛꯏ, ꯑꯗꯨꯒ ꯑꯍꯜ ꯑꯃꯗ ꯑꯁꯨꯝꯅ ꯍꯪꯂꯝꯃꯤ, "ꯅꯦ, ꯀꯩꯗꯧꯕ ꯌꯥꯎꯒꯦ ꯃꯤ ꯃꯌꯥꯝ ꯑꯃ ꯇꯤꯜꯂꯤꯕꯁꯤꯕꯣ?" "ꯏꯕꯣꯇꯣꯟ, ꯅꯕꯣꯛꯄꯤ ꯁꯛꯁꯦ ꯃꯁꯥ ꯀꯟꯅ ꯉꯝꯗ꯭ꯔꯦ, ꯊꯪꯅꯕ ꯈꯨꯜꯗ ꯂꯩꯕ ꯑꯃꯥꯏꯕ ꯆꯥꯎꯔꯦꯜꯗꯣ ꯀꯧꯔꯨꯗ꯭ꯔꯕꯗꯤ ꯅꯕꯣꯛꯄꯤ ꯁꯛ ꯑꯁꯦ ꯌꯥꯗꯧꯕ ꯃꯥꯟꯗ꯭ꯔꯦꯗꯅ ꯑꯃꯥꯏꯕ ꯇꯝꯕ ꯑꯃꯨꯅ ꯍꯥꯏꯔꯝꯃꯤ." "ꯑꯗꯨꯗꯤꯅꯦ, ꯊꯪꯅꯕ ꯈꯨꯜꯒꯤ ꯑꯃꯥꯏꯕ ꯆꯥꯎꯔꯦꯜꯗꯣ ꯀꯧꯔꯨꯕꯅ ꯐꯔꯅꯤ." "ꯑꯗꯨꯗ ꯊꯪꯅꯕ ꯈꯨꯜꯗ ꯆꯠꯄꯗ ꯎꯃꯪ ꯐꯥꯎꯔꯒ ꯆꯠꯇꯧꯔꯤꯕꯅꯤ, ꯅꯨꯃꯤꯠꯁꯨ ꯇꯥꯁꯤꯜꯂꯛꯂꯤ, ꯎꯃꯪꯗꯣ ꯅꯨꯃꯤꯗꯥꯡꯒꯤ ꯂꯥꯏꯔꯗꯅ ꯑꯌꯨꯛ ꯅꯨꯡꯊꯤꯜ ꯐꯥꯎꯕ ꯇꯝꯅꯔꯤꯕ ꯎꯃꯪꯅꯤ, ꯑꯗꯨꯅ ꯀꯅꯥꯝꯇ ꯆꯠꯄꯤꯌꯨ ꯌꯥꯗ꯭ꯔꯦ." "ꯏꯅꯦ, ꯑꯃꯥꯏꯕ ꯆꯥꯎꯔꯦꯜꯗꯣ ꯑꯩ ꯀꯧꯔꯨꯒꯦ." "ꯏꯕꯣꯇꯣꯟ, ꯅꯪꯕꯨ ꯚꯨꯠꯀ ꯑꯝꯇ ꯀꯤꯗ꯭ꯔꯕ꯭ꯔꯣ?" "ꯏꯅꯦ, ꯑꯕꯣꯛꯄꯤ ꯁꯛꯀꯤ ꯊꯋꯥꯏ ꯀꯟꯗꯕ ꯌꯥꯗꯕꯅꯤ, ꯑꯩ ꯆꯠꯂꯨꯈꯤꯒꯦ, ꯑꯃꯥꯏꯕ ꯆꯥꯎꯔꯦꯜ ꯄꯨꯔꯒ ꯂꯥꯛꯀꯦ." ꯑꯁꯤ ꯍꯥꯏꯔꯝꯂꯒ ꯏꯕꯣꯇꯣꯟꯗꯨ ꯆꯠꯈꯤꯔꯝꯃꯤ꯫ ꯃꯤ ꯃꯌꯥꯝꯗꯨ ꯏꯕꯣꯇꯣꯟꯕꯨ ꯅꯨꯡꯁꯤꯅ ꯁꯣꯟꯅꯗꯨꯅ ꯂꯩꯍꯧꯏ꯫ ꯁꯣꯝꯗꯅ ꯊꯦꯡꯖꯤꯜꯂꯛꯂꯐꯥꯎ ꯏꯕꯣꯇꯣꯟ ꯍꯜꯂꯛꯇ꯭ꯔꯕꯗꯨꯗ ꯃꯌꯥꯝꯕ ꯑꯅꯤꯗꯨ ꯄꯥꯈꯠꯄꯒꯤ ꯃꯍꯨꯠ ꯌꯥꯝꯅ ꯁꯥꯎꯔꯝꯃꯤ꯫ ꯏꯕꯣꯌꯥꯏꯃꯅ, "ꯃꯗꯨꯒꯤ ꯑꯉꯥꯡꯗꯣ ꯍꯜꯂꯛꯈꯤꯁꯅꯨ, ꯈꯪꯅꯤꯕ ꯃꯥ, ꯉꯁꯤꯗꯤ ꯏꯁꯤꯡ ꯁꯣꯛꯄ ꯆꯠꯈ꯭ꯔꯒ ꯍꯧꯖꯤꯛꯐꯥꯎ ꯍꯜꯂꯛꯇꯦꯕ." ꯏꯕꯣꯍꯜꯅ, "ꯃꯁꯤꯒꯤ ꯑꯉꯥꯡꯁꯤ ꯋꯥꯔꯛꯇꯕ ꯌꯥꯔꯣꯏꯗꯧꯔꯤ, ꯃꯤꯒꯤ ꯃꯇꯦꯡ ꯄꯥꯡꯗꯅ ꯑꯃꯨꯛ ꯂꯩꯔꯝꯂꯅꯤ. ꯌꯥꯏꯃ, ꯏꯕꯥꯅꯤ ꯆꯥꯛ ꯊꯣꯡꯂꯒ ꯆꯥꯊꯣꯛꯂꯒ ꯇꯨꯝꯔꯨꯔꯁꯤ ꯂꯥꯎ, ꯑꯇꯣꯝꯕ ꯉꯥꯏꯔꯗꯤ ꯏꯕꯥꯅꯤ ꯆꯔꯥ ꯁꯣꯏꯗꯅ ꯍꯦꯜꯂꯅꯤ." "ꯍꯣꯏ ꯇꯥꯆꯧ." ꯃꯆꯤꯜ ꯃꯅꯥꯎ ꯑꯅꯤꯗꯨ ꯏꯃꯨꯡꯗ ꯆꯪꯗꯨꯅ ꯃꯈꯣꯏ ꯑꯅꯤꯈꯛꯀꯤ ꯆꯥꯛ ꯊꯣꯡꯗꯨꯅ ꯆꯥꯔꯒ ꯇꯨꯝꯕ ꯆꯪꯂꯝꯃꯤ꯫ ꯁꯣꯝꯗꯅ ꯏꯕꯣꯇꯣꯟꯗꯨ ꯎꯃꯪ ꯌꯧꯔꯛꯂꯝꯃꯤ꯫ ꯎꯃꯪ ꯑꯗꯨꯁꯨ ꯌꯥꯝꯅ ꯆꯥꯎꯔꯝꯃꯤ꯫ ꯏꯕꯣꯇꯣꯟ ꯃꯈꯨꯠꯇ ꯃꯩꯅꯝ ꯑꯃꯁꯨ ꯄꯥꯏꯔꯝꯃꯤ꯫ ꯎꯃꯪ ꯃꯅꯨꯡꯗꯒꯤ ꯇꯝꯊꯤꯔꯕ ꯁꯥ ꯀꯩꯅ ꯈꯣꯡꯕꯒꯤ ꯈꯣꯟꯖꯦꯜ ꯀꯌꯥ ꯑꯃꯁꯨ ꯇꯥꯔꯛꯂꯝꯃꯤ꯫ ꯏꯕꯣꯇꯣꯟ ꯑꯀꯤꯕ ꯑꯃꯠꯇ ꯌꯥꯎꯗꯅ ꯎꯃꯪ ꯑꯗꯨꯒꯤ ꯃꯅꯨꯡ ꯆꯪꯁꯤꯜꯂꯛꯂꯝꯃꯤ꯫ ꯎꯃꯪ ꯑꯗꯨꯗ ꯂꯩꯔꯤꯕ ꯍꯤꯡꯆꯥꯕꯤ ꯑꯗꯨ ꯅꯥꯇꯣꯟ ꯊꯥꯡꯒꯠꯇꯨꯅ ꯃꯅꯝ ꯁꯨꯠ ꯁꯨꯠ ꯅꯝꯃꯤ꯫
ꯃꯅꯝꯁꯤꯗꯤ ꯃꯤꯅꯝꯅꯤꯗꯅ ꯉꯁꯤꯗꯤ ꯃꯇꯝ ꯀꯨꯏꯔꯕꯒꯤ ꯇꯨꯡꯗ ꯃꯤ ꯆꯥꯔꯗꯧꯕ ꯃꯤꯁꯤ ꯍꯥꯟꯅ ꯑꯃꯨꯛꯇ ꯐꯥꯔꯨꯈꯤꯒꯦ ꯑꯁꯤ ꯍꯥꯏꯗꯨꯅ ꯍꯤꯡꯆꯥꯕꯤ ꯑꯗꯨꯅ ꯃꯅꯝ ꯅꯝꯗꯅ ꯏꯕꯣꯇꯣꯟꯕꯨ ꯊꯤꯔꯛꯏ ꯏꯕꯣꯇꯣꯟꯅ ꯂꯥꯛꯄꯗꯣ ꯍꯤꯡꯆꯥꯕꯤꯗꯨꯅ ꯎꯔꯝꯃꯤ 이보돈 마삭 마타우 파자바 마사마 우 파바도 우바다 하이 마시기 타이방미 아시기 마삭시디 사토카다바 파모이보 이보돈수 힝사비기 마낙디 여실락람미 하이 타이방미 낭나 아테잉바 힝아시다 우망아시다 락리바 까리기노 우망아시다 힝사비 에이레이 하이바 낭 캉다브라 우망아시다 힝사비 레이 하이바 이수하는 캉이 ꯑꯩꯅ ꯎꯃꯪ ꯑꯁꯤꯗ ꯂꯥꯛꯄꯒꯤ ꯃꯔꯝꯁꯦ ꯑꯩꯈꯣꯏ ꯈꯨꯜꯒꯤ ꯑꯕꯣꯛ ꯄꯤꯁꯛꯀꯤ ꯊꯋꯥꯏ ꯀꯟꯅꯅꯕ ꯊꯪꯅꯕ ꯈꯨꯜꯗꯒꯤ ꯑꯃꯥꯏꯕ ꯀꯧꯕ ꯂꯥꯛꯄꯅꯤ ꯅꯪꯅ ꯑꯩꯕꯨ ꯆꯥꯒꯦ ꯍꯥꯏꯔꯕꯁꯨ ꯑꯃꯥꯏꯕꯗꯨꯕꯨ ꯍꯥꯟꯅ ꯑꯃꯨꯛꯇ ꯀꯧꯔꯨꯈꯤꯒꯦ ꯑꯗꯨꯒ ꯑꯩꯕꯨ ꯀꯣꯟꯅ ꯆꯥꯕꯤꯌꯨ ꯃꯥꯒꯤ ꯋꯥꯍꯩꯁꯤꯡꯁꯤ ꯇꯥꯔꯒ ꯁꯨꯝ ꯅꯨꯡꯁꯤꯔꯛꯂꯦꯕꯣ ꯍꯩ ꯇꯥꯏꯕꯪꯅꯤ ꯑꯩ ꯅꯪꯉꯣꯟꯗ ꯀꯔꯤꯁꯨ ꯇꯧꯔꯣꯏ ꯑꯩꯒꯤ ꯏꯊꯛꯇ ꯇꯣꯡꯉꯛꯎ ꯈꯣꯡꯅ ꯆꯠꯂꯕꯗꯤ ꯊꯦꯡꯂꯒꯅꯤ 이보돈수 힝사비 ꯑꯗꯨꯗ ꯇꯣꯡꯗꯨꯅ ꯍꯤꯡꯆꯥꯕꯤꯗꯨ ꯄꯥꯏꯔꯝꯃꯤ ꯑꯁꯨꯝ ꯄꯥꯏꯔꯛꯄꯅ ꯊꯪꯅꯕ ꯈꯨꯜ ꯌꯧꯔꯛꯂꯝꯃꯤ ꯑꯗꯨꯒ ꯍꯤꯡꯆꯥꯕꯤꯗꯨ ꯑꯃꯨꯛ ꯄꯥꯏꯈꯤꯔꯝꯃꯤ ꯑꯁꯨꯝꯅ 이보돈ꯅ ꯑꯃꯥꯏꯕ ꯆꯥꯎꯔꯦꯜꯕꯨ ꯄꯨꯗꯨꯅ ꯑꯕꯣꯛ ꯄꯤꯁꯛꯀꯤ ꯌꯨꯝꯗ ꯂꯥꯛꯂꯝꯃꯤ ꯑꯃꯥꯏꯕ ꯆꯥꯎꯔꯦꯜꯅ ꯑꯕꯣꯛ ꯄꯤꯁꯛꯄꯨ ꯌꯦꯡꯂꯝꯃꯤ ꯑꯗꯨꯒ ꯍꯤꯗꯥꯛ ꯄꯤꯔꯝꯃꯤ ꯑꯕꯣꯛ ꯄꯤꯁꯛꯇꯨ ꯍꯤꯗꯥꯛ ꯑꯗꯨ ꯄꯤꯊꯛꯄꯗꯒꯤ ꯃꯁꯥꯗꯨ ꯈꯔ ꯐꯒꯠꯂꯝꯃꯤ ꯑꯕꯣꯛ ꯄꯤꯁꯛꯀꯤ ꯃꯆꯥ ꯃꯃꯧꯁꯤꯡ ꯑꯗꯨꯅ 이보돈ꯕꯨ ꯌꯥꯝꯅ ꯊꯥꯒꯠꯂꯝꯃꯤ ꯄꯤꯁꯛꯀꯤ ꯃꯆꯥꯅꯨꯄꯥꯅ 이보돈 ꯃꯇꯝꯁꯤꯁꯨ ꯊꯦꯡꯂꯦ ꯅꯪꯁꯨ ꯆꯥꯛ ꯆꯥꯔꯝꯈꯤꯔꯣꯏ ꯑꯩꯈꯣꯏꯗꯤ ꯆꯥꯈ꯭ꯔꯣ ꯉꯥ ꯊꯣꯡꯕꯅꯤ ꯈꯨꯔꯥ ꯌꯥꯔꯅꯤ ꯑꯩ ꯌꯨꯝꯗ ꯏꯌꯥꯝꯕꯁꯤꯡꯒ ꯆꯥꯔꯨꯔꯒꯦ ꯑꯕꯣꯛ ꯄꯤꯁꯛꯇ ꯌꯦꯡꯗꯨꯅ ꯑꯕꯣꯛ ꯅꯥꯕ ꯊꯨꯅ ꯐꯔꯣ ꯅꯁꯨ ꯉꯁꯤꯒꯤꯗꯤ ꯆꯠꯂꯒꯦ ꯍꯌꯦꯡ ꯑꯃꯨꯛ ꯂꯥꯛꯀꯦ ꯍꯣꯏ ꯆꯠꯂꯣ 이보돈 ꯆꯠꯀꯦ ꯇꯧꯏ ꯄꯤꯁꯛꯀꯤ ꯃꯃꯧ ꯅꯨꯄꯤꯅ ꯇꯦꯡꯀꯣꯠ ꯑꯃꯗ ꯉꯥ ꯊꯣꯡꯕꯗꯣ ꯈꯔ ꯍꯥꯞꯂꯒ ꯄꯤꯔꯛꯏ 이보돈 ꯁꯦ ꯉꯥ ꯊꯣꯡꯕꯁꯦ ꯃꯍꯥꯎ ꯌꯦꯡꯉꯨ ꯌꯥꯝꯗꯤ ꯌꯥꯝꯗ꯭ꯔꯤ ꯏꯟꯗꯣꯝꯆꯥꯅꯅꯦ ꯄꯤꯖꯅꯤꯡꯃꯟꯈ꯭ꯔꯗꯅ ꯇꯧꯕꯅꯤ ꯄꯤꯔꯛꯇ꯭ꯔꯁꯨ ꯌꯥꯔꯁꯤꯕꯨ ꯏꯟꯗꯣꯝꯆꯥꯁꯤꯗꯤ 이보돈 ꯑꯦꯟꯁꯥꯡ ꯇꯦꯡꯀꯣꯠꯇꯨ ꯂꯧꯗꯨꯅ ꯃꯌꯨꯝ ꯇꯝꯅ ꯆꯠꯈꯤꯔꯝꯃꯤ ꯑꯁꯨꯝ ꯂꯥꯛꯄꯅ ꯃꯌꯨꯝꯁꯨ ꯌꯧꯔꯛꯂꯝꯃꯤ ꯃꯈꯣꯏꯒꯤ ꯃꯃꯥꯡ ꯊꯣꯡꯗꯨ ꯂꯣꯟꯗꯨꯅ ꯂꯩꯔꯝꯃꯤ 이보돈 ꯊꯣꯡꯗꯨ ꯊꯤꯟꯗꯨꯅ ꯃꯌꯥꯝꯕ ꯑꯅꯤ ꯀꯧꯔꯝꯃꯤ ꯐꯅ ꯀꯨꯏꯅ ꯊꯣꯡ ꯑꯗꯨ ꯍꯥꯡꯗꯣꯔꯛꯇꯦ ꯀꯣꯟꯅ ꯊꯪꯗ ꯊꯣꯡꯗꯨ ꯍꯥꯡꯗꯣꯔꯛꯏ 이보ꯍꯜꯗꯨ ꯃꯈꯨꯠꯇ ꯊꯣꯡꯉꯥꯛꯆꯩꯗꯨ ꯄꯥꯏꯗꯨꯅ ꯊꯣꯛꯂꯛꯏ ꯍꯩ ꯏꯁꯤꯡ ꯆꯣꯞꯄ ꯆꯠꯈ꯭ꯔꯒ ꯍꯧꯖꯤꯛꯇ ꯍꯟꯖꯤꯜꯂꯛꯂꯤꯕꯁꯤ ꯅꯪ ꯀꯥꯏ ꯆꯠꯂꯨꯏ ꯑꯁꯤ ꯍꯥꯏꯗꯨꯅ ꯃꯈꯨꯠꯇ ꯄꯥꯏꯔꯤꯕ ꯊꯣꯡꯉꯥꯛꯆꯩ ꯑꯗꯨꯅ 이보돈ꯗ ꯀꯜꯂꯝꯃꯤ ꯇꯥꯆꯧ ꯑꯩ ꯑꯕꯣꯛ ꯄꯤꯁꯛꯀꯤ ꯑꯃꯥꯏꯕ ꯀꯧꯕ ꯊꯪꯅꯕ ꯈꯨꯜꯗ ꯆꯠꯆꯔꯨꯕꯅꯤ ꯅꯪꯉꯣꯟꯗ ꯀꯅꯥꯅ ꯆꯠꯂꯨ ꯍꯥꯏꯒꯦ ꯍꯥ ꯃꯤꯒꯤ ꯃꯆꯥ ꯃꯁꯨ ꯃꯌꯥꯝ ꯂꯩꯔꯤꯕꯗꯨꯅ ꯆꯠꯆꯗꯧꯗꯨꯗ ꯅꯪꯅ ꯑꯍꯩ ꯑꯄꯥ ꯁꯥꯗꯅ ꯆꯠꯂꯨꯔꯤꯕꯅꯤꯅꯦ ꯑꯁꯤ ꯍꯥꯏꯗꯨꯅ 이보ꯍꯜꯒ 이보ꯌꯥꯏꯃꯒ ꯆꯪꯗꯨꯅ 이보돈ꯕꯨ ꯌꯥꯝ ꯊꯤꯅ ꯐꯨꯕꯤꯔꯝꯃꯤ ꯑꯍꯤꯡꯗꯨꯃ 이보돈 ꯃꯄꯥꯟꯗ ꯇꯨꯝꯍꯜꯂꯝꯃꯤ ꯅꯤꯡꯊꯝ ꯊꯥꯒꯤ ꯃꯇꯝꯒ ꯑꯣꯏꯕꯅ ꯏꯪꯕꯅꯁꯨ ꯊꯛ ꯊꯛ ꯅꯤꯛꯂꯝꯃꯤ 이보돈 ꯃꯁꯥꯗꯨ ꯇꯥꯁꯤꯟꯗꯨꯅ ꯐꯛꯂꯥꯡꯗ ꯉꯥꯊꯗꯨꯅ ꯑꯍꯤꯡꯗꯨꯃ ꯂꯦꯜꯂꯝꯃꯤ ꯃꯊꯪꯒꯤ ꯅꯨꯃꯤꯠꯅꯤ 이보ꯍꯜꯒ 이보ꯌꯥꯏꯃꯒꯗꯨ ꯍꯧꯒꯠꯇꯨꯅ ꯃꯃꯥꯡ ꯊꯣꯡꯗꯣ ꯍꯥꯡꯗꯣꯔꯛꯏ 이보돈ꯗꯤ ꯇꯥꯁꯤꯟꯗꯨꯅ ꯇꯨꯝꯂꯤ ꯊꯣꯡ ꯍꯥꯡꯕꯒꯤ ꯃꯈꯣꯜ ꯇꯥꯕꯗ 이보돈ꯗꯨ ꯍꯧꯒꯠꯂꯛꯂꯝꯃꯤ 이보ꯌꯥꯏꯃꯅ ꯃꯄꯥꯟꯗ ꯇꯨꯝꯕꯗꯨ ꯅꯨꯡꯉꯥꯏꯕ꯭ꯔꯥ ꯑꯉꯥꯡꯅ ꯍꯩꯄꯥ ꯁꯥꯕꯒꯤꯅꯤ ꯆꯥꯛ ꯊꯣꯡꯅꯕ ꯇꯧꯔꯨꯁꯨ ꯇꯥꯆꯧ ꯏꯕꯥꯅꯤ ꯊꯕꯛ ꯆꯠꯇꯧ ꯂꯩ ꯍꯣꯏꯗꯦ ꯑꯩ ꯊꯣꯡꯂꯨꯔꯒꯦ 이보돈ꯗꯨ ꯆꯥꯛ ꯊꯣꯡꯕ ꯏꯃꯨꯡꯗ ꯆꯪꯈꯤ ꯑꯁꯨꯝꯅ 이보돈ꯅ ꯆꯥꯛ ꯊꯣꯡꯗꯨꯅ 이보ꯍꯜꯒ 이보ꯌꯥꯏꯃꯒꯗꯨ ꯆꯥꯛ ꯆꯥꯊꯣꯛꯂꯒ ꯀꯣꯏꯕ ꯆꯠꯈꯤꯔꯝꯃꯤ ꯆꯠꯂꯝꯗꯥꯏꯗ 이보돈 ꯊꯕꯛ ꯃꯌꯥꯝ ꯑꯃ ꯁꯤꯟꯅꯔꯝꯃꯤ ꯑꯗꯨꯒ ꯌꯨꯝ ꯑꯗꯨꯗꯒꯤ ꯆꯠꯊꯣꯛꯇꯅꯕꯁꯨ ꯍꯥꯏꯔꯝꯃꯤ 이보돈 ꯌꯨꯝꯒꯤ ꯊꯕꯛ ꯏꯪꯈꯥꯡ ꯂꯣꯏꯁꯤꯟꯗꯨꯅ ꯂꯧꯕꯨꯛꯇ ꯑꯃꯨꯛ ꯆꯠꯅꯕ ꯊꯣꯛꯂꯛꯂꯝꯃꯤ ꯂꯝꯕꯤꯗ ꯏꯄꯨ ꯃꯪꯒꯤꯒ ꯊꯦꯡꯅꯔꯝꯃꯤ ꯃꯪꯒꯤꯗꯨ ꯃꯀꯣꯛꯇ ꯁꯤꯡ ꯃꯄꯨꯟ ꯑꯆꯧꯕ ꯑꯃ ꯊꯥꯡꯒꯠꯇꯨꯅ ꯂꯥꯛꯂꯝꯃꯤ ꯃꯗꯨ ꯎꯕꯗ 이보돈ꯅ ꯏꯄꯨ ꯃꯪꯒꯤꯒꯤ ꯃꯅꯥꯛꯇ ꯆꯪꯁꯤꯟꯗꯨꯅ ꯑꯁꯨꯝꯅ ꯍꯥꯏꯔꯝꯃꯤ ꯏꯄꯨ ꯎꯃꯪꯗꯒꯤ ꯁꯤꯡ ꯊꯤꯔꯨꯏꯔꯣ ꯅꯨꯃꯤꯗꯥꯡꯒꯤ ꯃꯩ ꯇꯦꯛꯅꯤꯡꯉꯩ ꯁꯤꯡ ꯂꯩꯇ꯭ꯔꯦꯗꯅ ꯏꯄꯨ ꯁꯤꯡ ꯊꯤꯔꯨꯔꯤꯕꯅꯤ ꯏꯄꯨ ꯀꯣꯛꯇꯒꯤ ꯁꯤꯡ ꯃꯄꯨꯟꯗꯨꯒ ꯋꯥꯕꯅ ꯂꯣꯏꯔꯝꯃꯅꯤ ꯁꯤꯡ ꯃꯄꯨꯟꯗꯣ ꯅꯁꯨ ꯄꯨꯖꯔꯛꯂꯒꯦ ꯌꯥꯅꯤꯗ ꯏꯄꯨ ꯁꯨꯝ ꯄꯨꯔꯛꯂꯒꯦ ꯅꯪꯁꯨ ꯊꯕꯛ ꯆꯠꯀꯗꯧꯔꯤꯕ ꯑꯣꯏꯔꯝꯒꯅꯤ ꯆꯠꯆꯔꯨꯔꯣ ꯂꯧꯕꯨꯛꯇꯤ ꯏꯄꯨ ꯍꯥꯟꯅ ꯊꯤꯜꯂꯝꯃꯒ ꯀꯣꯟꯅ ꯆꯠꯂꯁꯨ ꯌꯥꯏꯗ 이보돈ꯅ ꯃꯪꯒꯤꯗꯒꯤ ꯁꯤꯡ ꯃꯄꯨꯟꯗꯨ ꯂꯧꯗꯨꯅ ꯃꯀꯣꯛꯇ ꯊꯣꯡꯒꯠꯇꯨꯅ ꯃꯪꯒꯤꯒꯤ ꯌꯨꯝ ꯇꯝꯅ ꯋꯥꯔꯤ ꯁꯥꯗꯨꯅ ꯂꯥꯛꯃꯤꯟꯅꯔꯝꯃꯤ ꯃꯪꯒꯤꯒꯤ ꯌꯨꯝꯁꯨ ꯌꯧꯔꯗꯨꯅ 이보돈 ꯁꯤꯡꯗꯨ ꯁ꯭ꯋꯥꯏꯗ ꯁꯨꯝ ꯊꯅꯝ ꯏꯄꯨ ꯍꯣꯔꯦꯟ ꯄꯨꯁꯤꯜꯂꯒꯦ ꯏꯄꯨ ꯃꯅꯨꯡ ꯐꯥꯎꯕ ꯑꯩ ꯑꯗꯨꯝ ꯄꯨꯁꯤꯜꯂꯝꯃꯒꯦ ꯑꯁꯤ ꯍꯥꯏꯔꯒ 이보돈ꯗꯨ ꯏꯃꯨꯡꯗ ꯆꯪꯈꯤ
Mangi iboton ba yengduna wakal da sumna khali thok su sammi da ko iboton se asok yamna phaba angang sibu mafam kharai da leiramgani he isor nahak ni iboton bu matam pumba da thaujan biyu ko iboton su thoklai adudi po ayamuk sanaba tawrage hoi hoi salu sa iboton su satkirami iboton asum lakpana labuk yawraklami angang kharasu labuk dagi kakthum tanduna sarami angang singdu ubada iboton noibo kakthum saramiro angang amana hoi charamini tai boton angang singdu kakthum du samdabi da sarami adu ubada iboton noibo kakthum du samaga sauni dok thungba tari angang amana tai boton aikoi di sumaina sumsai sukna nabide adu oirasu samaga sa noi kakthum do ai tanbi gisi asi haiduna ibotona angang sing aduna chanaba kakthum talami angang sing adusu ibotona taliba kakthum adu magini haiduna munarami ibotona noibu munaganu nakuto yumpak manakta sangsilakan sokani ne asumna haibadagi angang singdu munakichi ibohalga ibo yaimagasu chatpa yaba satluraga mayumda halaklami yaima kuratum sogi masanupidudi masak pachai phajai ta so adugi nupiduna aisi pamba male aingonda munna yengi hira nangonda yengbo oiramoi aingonda yengbo oiramani masin manaw aniduna adumna wari saduna leiringai ibotondo yompak tu mareng banda thangatuna sanglai manaw nupa ubada mayamba aniduna hojikta labuktagi karakpada ngairibra nakhong nakhudu samthoklaga chakhumda sam chalo sak lam labadi insang dudi ngakraga soibunga thong sakhar sabu yabri yenge ibotondo labuk chatlubagi wabanati loirabani adubu mayambana hairibadu tallinga moisu hairamte hoitaso ai sak thongnaba tawragi ngakrado tasawnara tayainara amta sembiro ibohalna ngakrado semluradi aidi horen chak saba yaroine adu ubada ibo yaimana aidi thabak chalubagi wabani yatri atomba ngado nang adum sep ai ngakta potharuki asi hairamlaga mayamba anidu sangki ibotonsu makhong makhut chamthoktuna nga adu semlami aduga chakhumda sangduna sak thonglami ibuhalga ibo yaimagadi chak ngaibu oina tumduna leirami ibotonsu sak loiraduna mayamba anibu kawba sanglai taso tayai chak loiri chak charasi mayamba anidusu mikap thoklai thiramo laage ibotonsu satkre ibohalna buyema lauhai chak chathoklurusi hoitaso asi hairamlaga mayamba anidu sangki ibotonsu makhong makhut chamthoklaga ngadu semlami aduga chakhumda sangduna chak thonglami ibohalga ibo yaimagadi chak ngaiba oina tumduna leirami ibotonsu chak loiraduna mayamba anibu kawba sanglai taso yai chak loiri saksarsi mayamba anidusu pikap thoklai thiramulage ibotonsu satkre ibohalna ruema lauhe sak chathoklurusi hoitaso makhoi ani su sakhumda sanglaktuna sak chanaba phamthare makhuto hamduna sak saba haurami ibo yaimana karina tomba insang sibu sumai thongnabro ha asuk yamna hawtaba insang sibu amukta saraktri ai kumladana hawsu hawgidre masinda hawte haijarabaso mayamba anidu sak tu kit namduna sarami ibo yaimana tomba aihogi sak lehaudrabro lehauradi kita hapo ibo halna atomba aigisu sakhraga insang khraga hapo lehawi hapo kitaso iboton makhutu kompaktu da hamduna mayamba anigi chak haplami aduga amuk sarami mayamba ani dusu pukthanna chaduna hairei saklaman bagi sarabani ko nangin jangse ibo yaimana atomba tukhak sagungbosi nang loisilo itumning man yadri tumurage asi hairamlaga ibo yaimadu makhut chup luptuna hawgattuna tumba sangkhre ibo halsu tumlurage hairamlaga sangki ibotonsu tukhak sagum singdu senglami imungi thabak pumba loiduna tumba sanglaklami ibotondi thabak waruba kaiga kokamongi hek tainabaga tumki mathangi numitani ibo halga ibo yaimagadu makhoi anigi phirol amotpa singdu puthoktuna ibotonbu kaurami iboton su taraduna mayamba anigi manakta sanglai taso tayai ikau ibo halna kawe pirol sinchi puraga turel dustu so ibo yaimana
ꯑꯩꯒꯤꯁꯨ ꯐꯤꯔꯣꯜ ꯑꯃꯣꯠꯄ ꯈꯔ ꯂꯩꯕꯅꯤ ꯑꯗꯨꯁꯨ ꯁꯨꯕꯗ ꯌꯥꯎꯊꯣꯔꯛꯑꯣ ꯆꯥꯎ ꯇꯌꯥꯏ ꯉꯁꯤꯒꯤꯗꯤ ꯅꯣꯡ ꯃꯪꯉꯤ ꯐꯤꯗꯣ ꯍꯌꯦꯡ ꯑꯣꯏꯅ ꯁꯨꯔꯒꯦ ꯂꯧꯔꯤꯁꯨ ꯌꯥꯜꯂꯨꯗꯣꯏꯅꯤ ꯏꯕꯣ ꯌꯥꯏꯃꯅ ꯍꯩ ꯑꯩꯈꯣꯏꯅ ꯍꯥꯏꯔꯤꯗꯨ ꯇꯧ ꯐꯤꯗꯣ ꯉꯁꯤ ꯀꯪꯍꯟꯒꯗꯕꯅꯤ ꯍꯌꯦꯡ ꯊꯕꯛ ꯆꯠꯄꯗ ꯁꯦꯠꯇꯣꯏꯅꯤ ꯐꯔꯦ ꯇꯌꯥꯏ ꯑꯩ ꯁꯨꯔꯒꯦ ꯏꯕꯣꯇꯣꯟꯗꯣ ꯃꯌꯥꯝꯕ ꯑꯅꯤꯒꯤ ꯐꯤꯁꯤꯡꯗꯨ ꯄꯨꯗꯨꯅ ꯇꯨꯔꯦꯜꯗ ꯁꯨꯕ ꯆꯠꯈꯤꯔꯝꯃꯤ ꯇꯨꯔꯦꯜꯗ ꯂꯩꯁꯥꯕꯤ ꯈꯔꯁꯨ ꯐꯤ ꯁꯨꯗꯨꯅ ꯂꯩꯔꯝꯃꯤ ꯏꯕꯣꯇꯣꯟ ꯂꯥꯛꯄ ꯎꯕꯗ ꯍꯩꯃ ꯇꯥ ꯏꯕꯣꯇꯣꯟꯁꯦ ꯐꯤ ꯁꯨꯕ ꯂꯥꯛꯏ ꯃꯥꯜꯂꯦ ꯌꯦꯡꯉꯨꯅꯤ ꯇꯣ ꯂꯩꯁꯥꯕꯤ ꯃꯌꯥꯝꯗꯣ ꯏꯕꯣꯇꯣꯟꯗ ꯌꯦꯡꯂꯛꯏ ꯂꯩꯁꯥꯕꯤ ꯑꯃꯅ ꯇꯥ ꯏꯕꯣꯇꯣꯟ ꯅꯪꯕꯨ ꯐꯤ ꯁꯨꯕ ꯂꯥꯛꯏꯔꯣ ꯏꯕꯣꯇꯣꯟ ꯅꯣꯛꯐꯦꯠ ꯇꯧꯗꯨꯅ ꯍꯣꯏ ꯂꯥꯛꯏꯅꯤ ꯅꯣꯏꯁꯨ ꯐꯤ ꯁꯨꯔꯝꯃꯤꯔꯣ ꯂꯩꯁꯥꯕꯤ ꯑꯃꯅ ꯁꯨꯔꯝꯃꯤꯅꯤ ꯇꯥ ꯏꯕꯣꯇꯣꯟ ꯑꯗꯣ ꯇꯥ ꯏꯕꯣꯇꯣꯟ ꯅꯪꯅ ꯐꯤ ꯁꯨꯕꯗꯣ ꯑꯩꯈꯣꯏ ꯌꯦꯡꯕ ꯅꯨꯡꯉꯥꯏꯇꯦ ꯑꯗꯨꯅ ꯐꯤ ꯁꯨꯅꯕ ꯅꯨꯄꯤ ꯑꯃ ꯊꯤꯔꯁꯤꯗꯅ ꯇꯥ ꯏꯕꯣꯇꯣꯟꯒꯤ ꯈꯪꯅꯕ ꯂꯩꯇ꯭ꯔꯁꯨ ꯑꯩꯈꯣꯏ ꯃꯔꯛꯇꯒꯤ ꯑꯃ ꯈꯜꯂꯣ ꯑꯁ ꯅꯣꯏ ꯁꯨꯕ ꯖꯥꯠ ꯖꯥꯠ ꯌꯥꯝ ꯉꯥꯡꯉꯤ ꯑꯗꯣ ꯅꯣꯏꯗꯤ ꯀꯩꯀꯩ ꯏꯟꯁꯥꯡ ꯆꯥꯅꯔꯛꯂꯒꯦ ꯂꯩꯁꯥꯕꯤꯁꯤꯡꯗꯨ ꯃꯥꯅ ꯆꯥꯔꯛꯄ ꯏꯟꯁꯥꯡꯁꯤꯡ ꯑꯗꯨ ꯍꯥꯏꯔꯝꯃꯤ ꯂꯩꯁꯥꯕꯤꯁꯤꯡꯗꯨꯒ ꯅꯣꯛ ꯅꯣꯛꯇꯨꯅ ꯐꯤ ꯑꯗꯨ ꯁꯨꯔꯝꯃꯤ ꯈꯨꯜ ꯑꯗꯨꯗ ꯂꯩꯔꯤꯕ ꯅꯨꯄꯤ ꯑꯉꯥꯡ ꯑꯍꯜ ꯂꯃꯟꯁꯤꯡꯅ ꯏꯕꯣꯇꯣꯟꯕꯨ ꯌꯥꯝꯅ ꯅꯨꯡꯁꯤꯕꯤꯔꯝꯃꯤ ꯏꯕꯣꯇꯣꯟꯗꯨ ꯐꯤ ꯁꯨꯕ ꯂꯣꯏꯗꯨꯅ ꯃꯌꯨꯝꯗ ꯀꯥꯔꯛꯇꯨꯅ ꯐꯤꯁꯤꯡꯗꯨ ꯐꯧꯔꯝꯃꯤ ꯏꯕꯣꯍꯜꯗꯨ ꯊꯣꯛꯂꯛꯇꯨꯅ ꯑꯇꯣꯝꯕ ꯍꯣꯔꯦꯟ ꯆꯥꯛ ꯊꯣꯡꯅꯤꯡꯉꯥꯏ ꯁꯤꯡ ꯂꯩꯇꯦ ꯎꯃꯪꯗꯒꯤ ꯁꯤꯡ ꯈꯔ ꯊꯤꯔꯨꯁꯨ ꯆꯠꯂꯣ ꯍꯣꯏ ꯇꯥꯆꯧ ꯑꯩ ꯊꯤꯔꯨꯔꯒꯦ ꯏꯕꯣꯇꯣꯟꯗꯨ ꯎꯃꯪꯂꯣꯝꯗ ꯂꯥꯛꯂꯝꯃꯤ ꯑꯗꯨꯒ ꯎꯃꯪꯗꯒꯤ ꯁꯤꯡ ꯑꯀꯪꯕ ꯈꯔ ꯊꯤꯔꯝꯃꯤ ꯑꯗꯨꯒ ꯃꯌꯨꯝꯂꯣꯝꯗ ꯍꯟꯅꯕ ꯇꯧꯔꯝꯃꯤ ꯅꯣꯡꯁꯨ ꯄꯨꯡꯃꯝ ꯃꯝꯂꯝꯃꯤ ꯏꯕꯣꯇꯣꯟ ꯁꯨꯝ ꯂꯥꯛꯄꯗ ꯂꯥꯏꯅꯤꯡꯕ ꯅꯨꯄꯥ ꯑꯃ ꯎꯈꯣꯡꯗꯨꯒꯤ ꯃꯈꯥꯗ ꯍꯤꯞꯇꯨꯅ ꯊꯛ ꯊꯛ ꯅꯤꯛꯇꯨꯅ ꯂꯩꯔꯝꯃꯤ ꯃꯗꯨ ꯎꯕꯗ ꯏꯕꯣꯇꯣꯟꯅ ꯏꯄꯥ ꯂꯥꯏꯅꯤꯡꯕ ꯀꯔꯤ ꯇꯧꯔꯨꯕꯒꯦ ꯍꯛꯆꯥꯡ ꯉꯝꯗꯕ꯭ꯔꯥ ꯅꯨꯄꯥ ꯃꯆꯥ ꯑꯩ ꯍꯛꯆꯥꯡꯁꯤ ꯌꯥꯝ ꯉꯝꯗ꯭ꯔꯦ ꯏꯪꯕꯅꯁꯨ ꯀꯩꯅꯣꯝ ꯇꯧꯔꯦ ꯏꯄꯥ ꯂꯥꯏꯅꯤꯡꯕ ꯏꯪꯂꯕꯗꯤ ꯑꯩ ꯃꯩ ꯍꯧꯒꯠꯂꯛꯀꯦ ꯑꯁꯤ ꯍꯥꯏꯗꯨꯅ ꯏꯕꯣꯇꯣꯟꯅ ꯃꯩ ꯍꯧꯒꯠꯂꯝꯃꯤ ꯑꯗꯨꯒ ꯂꯥꯏꯅꯤꯡꯕ ꯑꯗꯨꯕꯨ ꯃꯩ ꯇꯤꯛꯍꯜꯂꯝꯃꯤ ꯏꯕꯣꯇꯣꯟꯅ ꯏꯄꯥ ꯂꯥꯏꯅꯤꯡꯕ ꯏꯄꯥꯒꯤ ꯑꯅꯥꯕꯁꯤ ꯃꯇꯧ ꯀꯔꯝꯅ ꯐꯒꯅꯤ ꯑꯩꯒꯤ ꯑꯅꯥꯕꯁꯤ ꯐꯅꯕ ꯍꯤꯗꯥꯛꯇꯤ ꯎꯃꯪ ꯑꯁꯤꯒꯤ ꯑꯔꯣꯏꯕ ꯁꯔꯨꯛꯇ ꯇꯨꯔꯦꯜ ꯑꯃ ꯂꯩꯕꯅꯤ ꯇꯨꯔꯦꯜꯗꯨ ꯂꯥꯟꯊꯣꯛꯂꯒ ꯂꯩ ꯑꯉꯥꯡꯕ ꯑꯃ ꯍꯧꯕꯅꯤ ꯃꯗꯨꯒꯤ ꯂꯩꯗꯨ ꯄꯨꯔꯛꯂꯕꯗꯤ ꯑꯩꯒꯤ ꯑꯅꯥꯕꯁꯤ ꯁꯣꯏꯗꯅ ꯐꯒꯅꯤ ꯑꯗꯨꯗꯤ ꯏꯄꯥ ꯂꯥꯏꯅꯤꯡꯕ ꯑꯩ ꯂꯩ ꯑꯗꯨ ꯂꯧꯔꯨꯒꯦ ꯅꯪꯕꯨ ꯇꯨꯔꯦꯜ ꯑꯗꯨ ꯂꯥꯟꯕ ꯉꯝꯒꯗ꯭ꯔꯣ ꯇꯨꯔꯦꯜ ꯑꯗꯨꯒꯤ ꯏꯁꯤꯡꯗꯨ ꯌꯥꯝꯅ ꯏꯪꯕꯅꯤ ꯉꯝꯒꯅꯤ ꯏꯄꯥ ꯂꯥꯏꯅꯤꯡꯕ ꯏꯕꯣꯇꯣꯟꯗꯨ ꯎꯃꯪ ꯑꯗꯨ ꯂꯥꯟꯊꯣꯛꯂꯒ ꯂꯩ ꯊꯤꯕ ꯂꯥꯛꯂꯝꯃꯤ ꯇꯨꯔꯦꯜ ꯑꯗꯨꯁꯨ ꯂꯥꯜꯂꯝꯃꯤ ꯇꯨꯔꯦꯜ ꯑꯗꯨꯒꯤ ꯏꯁꯤꯡꯅ ꯃꯁꯥꯗ ꯊꯦꯡꯕꯗ ꯃꯁꯥꯗꯨ ꯊꯛ ꯊꯛ ꯅꯤꯛꯂꯝꯃꯤ ꯎꯆꯤꯟ ꯅꯥꯆꯤꯟꯅ ꯇꯨꯔꯦꯜ ꯑꯗꯨ ꯂꯥꯟꯊꯣꯛꯇꯨꯅ ꯂꯥꯏꯅꯤꯡꯕꯗꯨꯅ ꯍꯥꯏꯔꯛꯄ ꯂꯩ ꯑꯉꯥꯡꯕꯗꯨ ꯍꯦꯛꯇꯨꯅ ꯂꯥꯏꯅꯤꯡꯕꯗꯨꯅ ꯂꯩꯍꯧꯔꯤꯕ ꯃꯐꯝ ꯑꯗꯨꯗ ꯂꯥꯛꯂꯝꯃꯤ ꯂꯩ ꯑꯗꯨ ꯂꯥꯏꯅꯤꯡꯕꯗꯨꯗ ꯄꯤꯔꯝꯃꯤ ꯂꯥꯏꯅꯤꯡꯕꯗꯨꯅ ꯂꯩ ꯑꯗꯨꯕу ꯍꯤꯗꯥꯛ ꯁꯦꯝꯗꯨꯅ ꯃꯁꯥꯗ ꯇꯩꯔꯝꯃꯤ ꯍꯤꯗꯥꯛꯇꯨ ꯇꯩꯕꯗꯒꯤ ꯈꯨꯗꯛꯇ ꯐꯔꯝꯃꯤ ꯂꯥꯏꯅꯤꯡꯕꯗꯨꯅ नुपा मचा नंग नैगी अनाबसु फहनबीरे नंगी अपांबा मनी अइना पीगनी इपा लाइनिंगबा अइगी अपांबा अमता लैजदे इपा लाइनिंगबना पीबीगे हाइरबदी मीगी मतेंग पांगबा ngamba pinabiyo लाइनिंगबदो इबोतोनगी पाखुमदु ताबदा पुंगपेन पेलमी अदुगा हाइरई नुपा मचा नंगना अवाबा तारबा कांदा अइगी नाक्ता लाओ अइना नंगी मतेंग सोइदना पांगनी असुमना इबोतोनदा हाइबिरमी इबोतोनसु मयुमदा हलक्लमी सिंग अमत्ता पुदुना हलक्पदु उबदा मयाम्बा अनीदु मई हौना साउरमी इबो याइमना नंगबु उमंगदा सिंग थीबा चटकिबदाई अदुगा सिंगदी कदाई इबो हलना हायुनी सिंगदी कदाई थनमगे हा सिंग कदाई थनमगे हाइबनी इबोतोनना माना थेंगनरकबा सिंग अदो मयाम्बा अनीदा लिरमी इबो याइमना मीगी मतेंग पांगलुरबनिना ngasiदी sakhum mai mutpa tabunne इबो हलना याइमा ngsayoki saktuna ekhoi sarsi ekhoi gi pukchil chawbasidi chara henjarasani asumna ngasai ayuki saktuna mayamba ani du sarami aduga ibotona sara helami somda laibak adugi ningthogi masanupi sanudo layong khangdaba laina amana naduna phamungdagi hawgatpaga ngamdana leirami laibak adugi aiba amaibi kayana yenglabasu phabadi ngamlamdi ꯅꯤꯡꯊꯧꯒ ꯃꯍꯥꯔꯥꯅꯤꯒꯗꯨ ꯃꯊ꯭ꯋꯥꯏ ꯌꯥꯝꯅ ꯋꯥꯖꯔꯝꯃꯤ ꯅꯤꯡꯊꯧꯅ ꯂꯩꯕꯥꯛ ꯁꯤꯟꯕ ꯊꯨꯡꯅ ꯁꯒꯣꯜ ꯄꯥꯎꯖꯦꯜ ꯊꯥꯔꯝꯃꯤ ꯂꯥꯟꯃꯤ ꯈꯔ ꯈꯨꯜꯗ ꯆꯠꯇꯨꯅ ꯑꯁꯨꯝꯅ ꯁꯒꯣꯜ ꯄꯥꯎꯖꯦꯜꯂꯝꯃꯤ ꯇꯥꯎ ꯏꯅꯤꯡꯊꯧꯒꯤ ꯌꯥꯊꯪꯅꯤ ꯂꯩꯕꯥꯛ ꯑꯁꯤꯒꯤ ꯔꯥꯖꯀꯨꯃꯥꯔꯤ ꯆꯅꯨ ꯂꯥꯏꯑꯣꯡ ꯈꯪꯗꯕ ꯂꯩꯅꯥ ꯑꯃꯅ ꯅꯥꯗꯨꯅ ꯂꯩꯔꯤ
ꯔꯥꯖꯀꯨꯃꯥꯔꯤꯒꯤ ꯑꯅꯥꯕꯁꯤ ꯐꯍꯟꯕ ꯉꯝꯕ ꯅꯨꯄꯥꯗ ꯔꯥꯖꯀꯨꯃꯥꯔꯤ ꯊꯥꯖꯒꯅꯤ ꯑꯗꯨꯒ ꯂꯩꯕꯥꯛ ꯇꯪꯈꯥꯏ ꯑꯃꯁꯨ ꯄꯤꯒꯅꯤ ꯅꯨꯄꯤ ꯑꯣꯏꯔꯒꯅ ꯃꯍꯥꯛꯀꯤ ꯑꯄꯥꯝꯕ ꯄꯨꯝꯕ ꯄꯤꯒꯅꯤ ꯍꯥꯏꯔꯤ ꯑꯁꯨꯝꯅ ꯂꯥꯟꯃꯤꯁꯤꯡ ꯑꯗꯨꯅ ꯂꯥꯎꯗꯨꯅ ꯆꯠꯂꯤꯕꯗꯨ ꯏꯕꯣꯍꯜꯒ ꯏꯕꯣꯌꯥꯏꯃꯒꯅ ꯇꯥꯔꯝꯃꯤ ꯏꯕꯣꯍꯜꯅ ꯌꯥꯏꯃ ꯉꯔꯥꯡ ꯑꯇꯣꯝꯕꯅ ꯃꯇꯦꯡ ꯄꯥꯡꯂꯨꯏ ꯍꯥꯏꯕ ꯂꯥꯏꯅꯤꯡꯕꯗꯨ ꯍꯤꯗꯥꯛ ꯁꯦꯝꯕ ꯌꯥꯝꯅ ꯍꯩ ꯍꯥꯏꯕꯅꯤ ꯂꯥꯏꯅꯤꯡꯕꯗꯨꯒꯤ ꯃꯅꯥꯛꯇ ꯆꯠꯇꯨꯅ ꯔꯥꯖꯀꯨꯃꯥꯔꯤꯒꯤ ꯑꯅꯥꯕ ꯐꯅꯅꯕ ꯍꯤꯗꯥꯛ ꯂꯧꯔꯨꯒꯦ ꯇꯁꯧꯅ ꯍꯥꯏꯔꯤꯕꯗꯣ ꯑꯩꯅ ꯍꯧꯖꯤꯛꯇ ꯇꯧꯒꯦ ꯈꯜꯂꯝꯂꯤꯕꯅꯤ ꯅꯪꯅ ꯈꯜꯂꯝꯃꯁꯨ ꯑꯩꯅ ꯍꯥꯟꯅ ꯍꯥꯏꯔꯕꯅꯤꯅ ꯑꯩꯅ ꯍꯥꯟꯅ ꯂꯥꯏꯕꯛ ꯌꯦꯡꯂꯨꯔꯒꯦ ꯑꯁꯨꯝꯅ ꯏꯕꯣꯍꯜꯗꯨ ꯂꯥꯏꯅꯤꯡꯕ ꯑꯗꯨꯕꯨ ꯊꯤꯕ ꯂꯥꯛꯂꯝꯃꯤ ꯎꯃꯪꯗ ꯂꯥꯏꯅꯤꯡꯕ ꯑꯗꯨ ꯎꯈꯣꯡ ꯑꯃꯗ ꯐꯝꯗꯨꯅ ꯂꯥꯏꯅꯤꯡꯗꯨꯅ ꯂꯩꯔꯝꯃꯤ ꯃꯗꯨ ꯎꯕꯗ ꯏꯕꯣꯍꯜ ꯆꯦꯟꯁꯤꯜꯂꯛꯇꯨꯅ ꯂꯥꯏꯅꯤꯡꯕꯗꯨꯒꯤ ꯃꯈꯣꯡ ꯁꯣꯛꯇꯨꯅ ꯈꯨꯔꯨꯝꯂꯝꯃꯤ ꯂꯥꯏꯅꯤꯡꯕꯗꯨ ꯃꯃꯤꯠ ꯎꯏꯁꯤꯟꯗꯨꯅ ꯂꯩꯔꯝꯕꯗꯒꯤ ꯀꯅꯥꯒꯨꯝꯕ ꯑꯃꯅ ꯃꯥꯒꯤ ꯃꯈꯣꯡ ꯄꯥꯏꯔꯛꯄꯗꯨꯗ ꯃꯃꯤꯠꯇꯨ ꯈꯪꯄꯥꯡ ꯄꯥꯡꯂꯛꯏ ꯏꯕꯣꯍꯜꯕꯨ ꯎꯕꯗ ꯅꯨꯄꯥ ꯃꯆꯥ ꯅꯍꯥꯛꯄꯨ ꯀꯅꯥꯅꯣ ꯀꯔꯤꯒꯤ ꯑꯩꯒꯤ ꯅꯥꯛꯇ ꯂꯥꯛꯄꯅꯣ ꯍꯥꯏꯌꯨ ꯏꯄꯥ ꯂꯥꯏꯅꯤꯡꯕ ꯑꯩ ꯉꯔꯥꯡ ꯏꯄꯥ ꯂꯥꯏꯅꯤꯡꯕꯒꯤ ꯃꯇꯦꯡ ꯄꯥꯡꯂꯝꯕ ꯅꯨꯄꯥ ꯑꯗꯨꯒꯤ ꯃꯌꯥꯝꯕꯅꯤ ꯄꯨꯛꯆꯦꯜ ꯆꯥꯎꯕ ꯅꯨꯄꯥ ꯃꯆꯥ ꯑꯗꯨꯒꯤ ꯃꯌꯥꯝꯕ ꯑꯣꯏꯔꯦ ꯅꯪꯕꯨ ꯑꯩꯉꯣꯟꯗ ꯀꯔꯤ ꯍꯥꯏꯅꯤꯡꯕ ꯂꯩꯕꯒꯦꯅꯦ ꯏꯄꯥ ꯂꯥꯏꯅꯤꯡꯕ ꯑꯩꯈꯣꯏ ꯂꯩꯕꯥꯛꯀꯤ ꯔꯥꯖꯀꯨꯃꯥꯔꯤ ꯆꯅꯨꯗꯨ ꯂꯥꯏꯑꯣꯡ ꯈꯪꯗꯕ ꯂꯩꯅꯥ ꯑꯃꯅ ꯅꯥꯕꯗꯒꯤ ꯍꯧꯒꯠ ꯀꯥꯡꯈꯠꯄ ꯉꯝꯗꯗꯨꯅ ꯂꯩꯔꯤ ꯏꯄꯥ ꯂꯥꯏꯅꯤꯡꯕꯅ ꯔꯥꯖꯀꯨꯃꯥꯔꯤꯒꯤ ꯑꯅꯥꯕꯗꯨ ꯐꯅꯕ ꯍꯤꯗꯥꯛ ꯑꯃꯨꯛꯇ ꯇꯥꯛꯄꯤ ꯔꯥꯖꯀꯨꯃꯥꯔꯤꯕꯨ ꯐꯅꯕ ꯍꯤꯗꯥꯛꯇꯤ ꯂꯥꯞꯅ ꯎꯔꯤꯕ ꯆꯤꯡ ꯑꯁꯤꯒꯤ ꯃꯇꯣꯟꯗ ꯆꯝꯄ꯭ꯔꯥ ꯄꯥꯝꯕꯤ ꯑꯃ ꯍꯧꯕꯅꯤ ꯃꯗꯨꯒꯤ ꯆꯝꯄ꯭ꯔꯥꯗꯨꯒꯤ ꯃꯍꯤꯗꯣ ꯔꯥꯖꯀꯨꯃꯥꯔꯤꯗ ꯄꯤꯊꯛꯂꯕꯗꯤ ꯔꯥꯖꯀꯨꯃꯥꯔꯤꯒꯤ ꯑꯅꯥꯕꯗꯨ ꯈꯨꯗꯛꯇ ꯐꯒꯅꯤ ꯏꯄꯥ ꯂꯥꯏꯅꯤꯡꯕ ꯑꯩ ꯆꯤꯡ ꯑꯁꯤ ꯀꯥꯔꯒ ꯆꯝꯄ꯭ꯔꯥꯗꯣ ꯍꯦꯛꯆꯔꯨꯒꯦ ꯍꯦꯛꯂꯨꯔꯣ ꯑꯗꯨꯕꯨꯅꯤ ꯅꯨꯄꯥ ꯃꯆꯥ ꯆꯝꯄ꯭ꯔꯥ ꯄꯥꯝꯕꯤꯗꯨꯒꯤ ꯃꯅꯥꯛꯇ ꯆꯪꯂꯒ ꯑꯇꯣꯞꯄ ꯋꯥꯈꯜ ꯑꯃꯗ ꯈꯟꯕ ꯌꯥꯗꯦꯀꯣ ꯅꯪꯅ ꯈꯜꯂꯤꯕꯗꯨ ꯑꯣꯏꯅ ꯊꯣꯛꯂꯛꯀꯅꯤ ꯑꯗꯨꯒ ꯆꯝꯄ꯭ꯔꯥ ꯄꯥꯝꯕꯤꯗꯨꯅ ꯅꯪꯅ ꯍꯥꯏꯕ ꯇꯥꯗꯣꯏꯁꯤ ꯑꯃꯨꯛ ꯈꯛꯇꯪꯈꯛꯅꯤ ꯑꯅꯤꯔꯛ ꯁꯨꯅ ꯅꯤꯕ ꯌꯥꯗꯦ ꯍꯣꯏ ꯈꯪꯖꯔꯤ ꯏꯄꯥ ꯂꯥꯏꯅꯤꯡꯕ ꯏꯕꯣꯍꯜꯗꯨ ꯆꯤꯡ ꯑꯗꯨ ꯇꯝꯅ ꯆꯠꯈꯤꯔꯝꯃꯤ ꯆꯤꯡ ꯑꯗꯨꯁꯨ ꯌꯥꯝꯅ ꯋꯥꯡꯂꯝꯃꯤ ꯆꯤꯡ ꯑꯗꯨ ꯀꯥꯕꯗ ꯏꯕꯣꯍꯜꯗꯨ ꯌꯥꯝꯅ ꯋꯥꯔꯝꯃꯤ ꯃꯊꯟꯇꯁꯨ ꯑꯁꯨꯝꯅ ꯍꯥꯏꯖꯔꯝꯃꯤ ꯉꯁꯤꯒꯤ ꯀꯩꯝꯇꯁꯨ ꯆꯥꯔꯛꯇ꯭ꯔꯦ ꯆꯥꯛ ꯂꯥꯝꯕꯅꯁꯨ ꯌꯥꯗ꯭ꯔꯦ ꯇꯧꯔꯤꯁꯦ ꯏꯕꯣꯍꯜꯗꯨ ꯎꯆꯤꯟ ꯅꯥꯆꯤꯟꯅ ꯆꯤꯡ ꯑꯗꯨꯒꯤ ꯃꯇꯣꯟ ꯌꯧꯔꯛꯂꯝꯃꯤ ꯆꯝꯄ꯭ꯔꯥ ꯄꯥꯝꯕꯤꯗꯨꯁꯨ ꯎꯔꯝꯃꯤ ꯏꯕꯣꯍꯜ ꯆꯝꯄ꯭ꯔꯥꯗꯨꯗ ꯌꯦꯡꯗꯨꯅ ꯆꯝꯄ꯭ꯔꯥ ꯄꯥꯝꯕꯤꯁꯦ ꯁꯦꯝ ꯄꯥꯝꯕꯤ ꯑꯣꯏꯔꯝꯂꯕꯗꯤ ꯐꯒꯗꯕꯅꯤ ꯁꯦꯝꯗꯨ ꯆꯥꯔꯒ ꯑꯩꯒꯤ ꯑꯔꯥꯝ ꯈꯧꯔꯥꯡꯕꯁꯦ ꯀꯣꯛꯂꯝꯒꯗꯕꯅꯤ ꯏꯕꯣꯍꯜꯅ ꯑꯗꯨꯝꯅ ꯍꯦꯛ ꯍꯥꯏꯕꯒ ꯆꯝꯄ꯭ꯔꯥ ꯄꯥꯝꯕꯤꯗꯨ ꯁꯦꯝ ꯄꯥꯝꯕꯤ ꯑꯣꯟꯊꯣꯔꯛꯂꯝꯃꯤ ꯏꯕꯣꯍꯜ ꯂꯥꯏꯅꯤꯡꯕ ꯅꯨꯄꯥ ꯑꯗꯨꯅ ꯍꯥꯏꯔꯛꯄꯗꯨ ꯈꯪꯅꯤꯡ ꯅꯤꯡꯁꯤꯡꯂꯛꯏ ꯀꯔꯤꯅꯣ ꯑꯩꯅ ꯇꯧꯔꯤꯕꯁꯤꯗꯤ ꯂꯥꯏꯅꯤꯡꯕꯗꯨꯅ ꯍꯥꯏꯔꯛꯄꯗꯣ ꯑꯩꯗꯤ ꯀꯥꯎꯊꯣꯛꯂꯨꯔꯦꯗꯅ ꯑꯁꯨꯝꯅ ꯏꯕꯣꯍꯜꯗꯨ ꯃꯊ꯭ꯋꯥꯏ ꯋꯥꯅ ꯃꯌꯨꯝꯗ ꯍꯟꯈꯤꯔꯝꯃꯤ ꯏꯕꯣꯍꯜꯅ ꯉꯝꯗ꯭ꯔꯕꯗꯨꯗꯗꯤ ꯏꯕꯣꯌꯥꯏꯃ ꯑꯃꯨꯛ ꯂꯥꯛꯂꯝꯃꯤ ꯃꯥꯁꯨ ꯃꯌꯥꯝꯕꯒꯨꯝꯅ ꯂꯥꯏꯅꯤꯡꯕꯗꯨꯗ ꯍꯥꯏꯔꯝꯃꯤ ꯑꯗꯨꯒ ꯆꯤꯡ ꯑꯗꯨ ꯀꯥꯔꯛꯏ ꯑꯁꯨꯝ ꯀꯥꯔꯛꯄꯅ ꯆꯤꯡ ꯑꯗꯨꯒꯤ ꯃꯇꯣꯟ ꯌꯧꯔꯛꯂꯝꯃꯤ ꯃꯁꯥꯗꯨ ꯋꯥꯕꯅꯁꯨ ꯌꯥꯗ꯭ꯔꯦ ꯏꯕꯣꯌꯥꯏꯃ ꯑꯁꯨꯝꯅ ꯍꯥꯏꯔꯝꯃꯤ ꯆꯝꯄ꯭ꯔꯥ ꯄꯥꯝꯕꯤꯁꯤꯒꯤ ꯃꯍꯨꯠ ꯑꯆꯧꯕ ꯎ ꯄꯥꯝꯕꯤ ꯑꯣꯏꯅ ꯑꯣꯏꯔꯝꯂꯕꯗꯤ ꯎ ꯄꯥꯝꯕꯤꯗꯨꯒꯤ ꯃꯈꯣꯡꯗ ꯉꯥꯏꯍꯥꯛ ꯇꯨꯝꯂꯝꯒꯗꯕꯅꯤ ꯃꯥꯅ ꯑꯗꯨꯝꯅ ꯍꯥꯏꯕꯗꯒꯤ ꯆꯝꯄ꯭ꯔꯥ ꯄꯥꯝꯕꯤꯗꯨ ꯎꯖꯥꯎ ꯑꯃ ꯑꯣꯟꯊꯣꯔꯛꯂꯝꯃꯤ ꯑꯗꯨꯒ ꯏꯕꯣꯌꯥꯏꯃꯁꯨ ꯇꯨꯝꯅꯤꯡꯕꯅ ꯃꯃꯤꯠꯇꯨ ꯄꯥꯡꯕ ꯉꯝꯂꯝꯗꯦ ꯎꯖꯥꯎ ꯑꯗꯨꯒꯤ ꯃꯈꯣꯡꯗ ꯆꯪꯗꯨꯅ ꯇꯨꯝꯂꯝꯃꯤ ꯔꯥꯖꯀꯨꯃꯥꯔꯤꯒꯤ ꯄꯥꯎ ꯑꯁꯤ ꯏꯕꯣꯇꯣꯟꯁꯨ ꯇꯥꯔꯛꯂꯝꯃꯤ ꯏꯕꯣꯇꯣꯟꯁꯨ ꯑꯁꯨꯝꯅ ꯈꯜꯂꯝꯃꯤ ꯎꯃꯪꯗ ꯂꯩꯕ ꯏꯄꯥ ꯂꯥꯏꯅꯤꯡꯕꯒꯤ ꯃꯅꯥꯛꯇ ꯆꯠꯇꯨꯅ ꯔꯥꯖꯀꯨꯃꯥꯔꯤꯕꯨ ꯐꯅꯅꯕ ꯍꯤꯗꯥꯛ ꯇꯥꯛꯄꯤꯌꯨ ꯍꯥꯏꯗꯅ ꯍꯥꯏꯖꯔꯨꯔꯒꯦ ꯑꯁꯤ ꯈꯟꯗꯨꯅ ꯏꯕꯣꯇꯣꯟꯗꯨ ꯂꯥꯏꯅꯤꯡꯕꯗꯨꯒꯤ ꯃꯅꯥꯛꯇ ꯂꯥꯛꯂꯝꯃꯤ ꯂꯥꯏꯅꯤꯡꯕꯗꯨꯁꯨ ꯏꯕꯣꯇꯣꯟ ꯎꯕꯗ ꯄꯨꯛꯆꯦꯜ ꯆꯥꯎꯕ ꯅꯨꯄꯥ ꯃꯆꯥ ꯅꯍꯥꯛꯅ ꯃꯐꯝ ꯑꯁꯤꯗ ꯂꯥꯛꯄꯒꯤ ꯃꯔꯝ ꯑꯩ ꯈꯪꯏ ꯔꯥꯖꯀꯨꯃꯥꯔꯤꯒꯤ ꯑꯅꯥꯕꯗꯨ ꯐꯅꯕ ꯍꯤꯗꯥꯛ ꯍꯥꯏꯒꯦ ꯊꯥꯎ ꯂꯥꯞꯅ ꯎꯔꯤꯕ ꯆꯤꯡ ꯑꯁꯤꯒꯤ ꯈ꯭ꯋꯥꯏꯗꯒꯤ ꯃꯇꯣꯟꯗ ꯆꯝꯄ꯭ꯔꯥ ꯄꯥꯝꯕꯤ ꯑꯃ ꯍꯧꯕꯅꯤ ꯆꯝꯄ꯭ꯔꯥ ꯄꯥꯝꯕꯤ ꯑꯗꯨꯗꯒꯤ ꯆꯝꯄ꯭ꯔꯥ ꯑꯃ ꯅꯤꯖꯗꯨꯅ ꯆꯝꯄ꯭ꯔꯥꯗꯨꯒꯤ ꯃꯍꯤꯗ ꯁꯨꯝꯗꯨꯅ ꯔꯥꯖꯀꯨꯃꯥꯔꯤꯗ ꯄꯤꯊꯛꯂꯕꯗꯤ ꯔꯥꯖꯀꯨꯃꯥꯔꯤꯒꯤ ꯑꯅꯥꯕ ꯁꯣꯏꯗꯅ ꯐꯒꯅꯤ ꯔꯥꯖꯀꯨꯃꯥꯔꯤ ꯅꯥꯕ ꯐꯔꯕꯗꯤ ꯔꯥꯖꯀꯨꯃꯥꯔꯤꯕꯨ ꯅꯪꯒꯤ ꯑꯣꯏꯕ ꯐꯪꯒꯅꯤ ꯑꯗꯨꯒ ꯂꯩꯕꯥꯛ ꯇꯪꯈꯥꯏ ꯑꯃꯁꯨ ꯅꯪꯒꯤ ꯑꯣꯏꯒꯅꯤ ꯏꯕꯣꯇꯣꯟꯅ ꯈꯨꯔꯨꯝꯗꯨꯅ ꯏꯄꯥ ꯂꯥꯏꯅꯤꯡꯕ ꯅꯁꯥꯗ ꯕꯣꯔ ꯄꯤꯅꯕꯤꯌꯨ ꯅꯁꯥꯅ ꯆꯝꯄ꯭ꯔꯥꯗꯨ ꯅꯤꯖꯗꯨꯅ ꯔꯥꯖꯀꯨꯃꯥꯔꯤꯒꯤ ꯊꯋꯥꯏ ꯀꯟꯕ ꯉꯝꯍꯟꯕꯤꯌꯨ ꯂꯥꯏꯅꯤꯡꯕꯗꯨꯅ ꯏꯕꯣꯇꯣꯟꯒꯤ ꯃꯀꯣꯛꯇ ꯅꯥꯟꯊꯗꯨꯅ ꯕꯣꯔ ꯄꯤꯕꯤꯔꯝꯃꯤ ꯏꯕꯣꯇꯣꯟꯁꯨ ꯆꯤꯡ ꯑꯗꯨ ꯇꯝꯅ ꯆꯠꯈ꯭ꯔꯦ ꯑꯁꯨꯝ ꯂꯥꯛꯄꯅ ꯆꯤꯡ ꯑꯗꯨꯁꯨ ꯌꯧꯔꯛꯂꯝꯃꯤ ꯆꯤꯡ ꯑꯗꯨ ꯀꯥꯗꯨꯅ ꯆꯤꯡ ꯑꯗꯨꯒꯤ ꯈ꯭ꯋꯥꯏ ꯃꯇꯣꯜꯗ ꯍꯧꯔꯤꯕ ꯆꯝꯄ꯭ꯔꯥ ꯄꯥꯝꯕꯤꯗꯨ ꯎꯔꯝꯃꯤ ꯆꯝꯄ꯭ꯔꯥ ꯄꯥꯝꯕꯤꯗꯨ ꯎꯕꯗ ꯏꯕꯣꯇꯣꯟ ꯑꯁꯨꯝꯅ ꯍꯥꯏꯔꯝꯃꯤ ꯀꯌꯥꯗ ꯐꯖꯈ꯭ꯔꯕ ꯆꯝꯄ꯭ꯔꯥꯅꯣ ꯆꯝꯄ꯭ꯔꯥ ꯑꯃꯇꯪ ꯑꯣꯏꯔꯕꯁꯨ ꯐꯪꯖꯔꯕꯗꯤ ꯌꯥꯝꯅ ꯅꯨꯡꯉꯥꯏꯒꯅꯤ ꯆꯝꯄ꯭ꯔꯥ ꯑꯃꯕꯨ ꯐꯪꯖꯔꯕꯗꯤ ꯔꯥꯖꯀꯨꯃꯥꯔꯤꯒꯤ ꯑꯅꯥꯕ
ꯐꯍꯟꯕ ꯉꯝꯂꯒꯅꯤ ꯑꯗꯨꯝꯅ ꯍꯦꯛ ꯍꯥꯏꯕꯒ ꯏꯕꯣꯇꯣꯟꯒꯤ ꯈꯨꯠꯇ ꯆꯝꯄ꯭ꯔꯥ ꯑꯃ ꯇꯥꯔꯛꯏ ꯆꯝꯄ꯭ꯔꯥ ꯑꯃ ꯐꯪꯂꯕꯗꯨꯗ ꯏꯕꯣꯇꯣꯟ ꯌꯥꯝꯅ ꯍꯔꯥꯎꯅ ꯀꯣꯅꯨꯡꯗ ꯂꯥꯛꯂꯝꯃꯤ ꯑꯗꯨꯒ ꯅꯤꯡꯊꯧꯗ ꯔꯥꯖꯀꯨꯃꯥꯔꯤꯒꯤ ꯑꯅꯥꯕꯗꯨ ꯐꯍꯟꯕ ꯉꯝꯕ꯭ꯔꯥ ꯌꯦꯡꯒꯦ ꯍꯥꯏꯅ ꯃꯍꯥꯛꯅ ꯍꯥꯏꯔꯝꯃꯤ ꯅꯤꯡꯊꯧꯅ ꯏꯕꯣꯇꯣꯟꯕꯨ ꯔꯥꯖꯀꯨꯃꯥꯔꯤꯅ ꯂꯩꯔꯤꯕ ꯀꯥ ꯑꯗꯨꯗ ꯄꯨꯁꯤꯟꯗꯨꯅ ꯆꯪꯂꯛꯏ ꯏꯕꯣꯇꯣꯟꯅ ꯆꯝꯄ꯭ꯔꯥꯗꯨ ꯂꯧꯊꯣꯛꯇꯨꯅ ꯆꯝꯄ꯭ꯔꯥꯗꯨꯒꯤ ꯃꯍꯤꯗꯨ ꯁꯨꯝꯂꯒ ꯔꯥꯖꯀꯨꯃꯥꯔꯤꯗ ꯄꯤꯊꯛꯂꯝꯃꯤ ꯆꯝꯄ꯭ꯔꯥ ꯃꯍꯤꯗꯨ ꯍꯦꯛ ꯊꯛꯄꯒ ꯔꯥꯖꯀꯨꯃꯥꯔꯤꯒꯤ ꯎꯏꯁꯤꯟꯗꯨꯅ ꯂꯩꯔꯝꯕ ꯃꯃꯤꯠ ꯑꯅꯤꯗꯨ ꯇꯞꯅ ꯇꯞꯅ ꯄꯥꯡꯊꯣꯔꯛꯂꯝꯃꯤ ꯃꯇꯧꯗꯨ ꯎꯕꯗ ꯅꯤꯡꯊꯧꯒ ꯃꯍꯥꯔꯥꯅꯤꯒꯗꯨ ꯌꯥꯝꯅ ꯍꯔꯥꯎꯖꯔꯝꯃꯤ ꯅꯤꯡꯊꯧꯅ ꯅꯨꯄꯥ ꯃꯆꯥ ꯅꯍꯥꯛꯁꯦ ꯑꯩꯈꯣꯏꯒꯤꯗꯃꯛꯇꯗꯤ ꯃꯄꯨ ꯃꯥꯅ ꯊꯥꯕꯤꯔꯛꯄꯅꯤ ꯅꯪꯅ ꯏꯆꯥꯅꯨꯄꯤꯒꯤ ꯑꯅꯥꯕꯁꯤ ꯐꯍꯜꯂꯕꯅꯤꯅ ꯅꯤꯡꯊꯧ ꯑꯩꯅ ꯍꯥꯏꯈꯤꯕ ꯃꯇꯨꯡ ꯏꯟꯅ ꯑꯩꯒꯤ ꯏꯆꯥꯅꯨꯄꯤ ꯔꯥꯖꯀꯨꯃꯥꯔꯤꯒ ꯅꯪꯒ ꯆꯥꯎꯅ ꯂꯨꯍꯣꯡꯒꯅꯤ ꯑꯩꯒꯤ ꯂꯩꯕꯥꯛ ꯇꯪꯈꯥꯏ ꯑꯃꯁꯨ ꯅꯪꯉꯣꯟꯗ ꯄꯤꯒꯅꯤ ꯑꯁꯨꯝꯅ ꯃꯇꯝ ꯈꯔꯒꯤ ꯇꯨꯡꯗ ꯅꯤꯡꯊꯧꯅ ꯃꯆꯥꯅꯨꯄꯤꯒ ꯏꯕꯣꯇꯣꯟꯒ ꯆꯥꯎꯅ ꯂꯨꯍꯣꯡꯕꯤꯔꯝꯃꯤ ꯑꯗꯨꯒ ꯂꯩꯕꯥꯛ ꯇꯪꯈꯥꯏ ꯑꯃꯁꯨ ꯄꯤꯔꯝꯃꯤ ꯏꯕꯣꯇꯣꯟꯅ ꯂꯩꯕꯥꯛ ꯇꯪꯈꯥꯏ ꯑꯗꯨꯒꯤ ꯅꯤꯡꯊꯧ ꯑꯣꯏꯅ ꯄꯥꯟꯗꯨꯅ ꯌꯥꯝꯅ ꯅꯨꯡꯉꯥꯏꯅ ꯂꯩꯈꯤꯔꯝꯃꯤ